ꯕꯤꯁꯃꯤꯜꯂꯥꯍꯤꯔ ꯔꯍꯃꯥꯅꯤꯔ ꯔꯍꯤꯝ꯫ ꯉꯁꯤ ꯑꯩꯈꯣꯏꯅ ꯈꯪꯃꯤꯟꯅꯒꯗꯧꯔꯤꯕ ꯑꯁꯤꯗꯤ ꯇꯣꯕꯥ ꯇꯧꯔꯕꯁꯨ ꯀꯣꯛꯂꯣꯏꯗꯕ ꯒꯨꯅꯥꯍ ꯈꯔꯒꯤ ꯃꯇꯥꯡꯗ ꯑꯩꯈꯣꯏ ꯈꯪꯃꯤꯟꯅꯁꯤ꯫ ꯅꯨꯡꯁꯤꯖꯔꯕ ꯍꯖꯔꯥꯠꯁꯤꯡ, ꯑꯜꯂꯥꯍ ꯇꯕꯥꯔꯛ ꯋ ꯇꯥꯂꯥꯒꯤ ꯃꯃꯥꯡꯗ ꯑꯜꯂꯥꯍꯗ ꯑꯩꯈꯣꯏꯅ ꯍꯥꯏꯖꯕꯗ, ꯅꯤꯖꯕꯗ ꯑꯜꯂꯥꯍꯅ ꯀꯣꯛꯄꯤꯗꯕ ꯀꯔꯤꯁꯨ ꯂꯩꯇꯦ, ꯂꯣꯏꯅꯃꯛ ꯀꯣꯛꯄꯤꯒꯅꯤ ꯍꯥꯏꯕ ꯑꯁꯤ ꯃꯃꯥꯡꯒꯤ ꯚꯤꯗꯤꯑꯣꯗꯁꯨ ꯑꯩꯈꯣꯏꯅ ꯈꯪꯈ꯭ꯔꯦ꯫ ꯑꯃꯁꯨꯡ ꯃꯁꯤ ꯑꯁꯦꯡꯕꯃꯛꯅꯤ, ꯑꯜꯂꯥꯍ ꯇꯥꯂꯥ ꯃꯁꯥꯃꯛꯅ ꯍꯥꯏꯔꯤꯕꯅꯤ, "ꯅꯈꯣꯏꯒꯤ ꯅꯔꯥꯟ ꯈꯨꯗꯤꯡꯃꯛ ꯑꯩꯉꯣꯟꯗ ꯍꯥꯏꯖꯔꯛꯎ, ꯑꯩꯅ ꯅꯈꯣꯏꯒꯤ ꯅꯔꯥꯟ ꯈꯨꯗꯤꯡꯃꯛ ꯀꯣꯛꯄꯤꯒꯅꯤ" ꯍꯥꯏꯅ꯫ ꯑꯜꯂꯥꯍꯅ ꯑꯩꯈꯣꯏꯒꯤ ꯏꯔꯥꯟ ꯈꯨꯗꯤꯡꯃꯛ ꯀꯣꯛꯄꯤꯒꯅꯤꯅ ꯍꯥꯏꯔꯕ, ꯁꯤꯒꯤ ꯃꯇꯨꯡꯗꯁꯨ ꯇꯣꯕꯥ ꯇꯧꯔꯒꯁꯨ ꯀꯣꯛꯂꯣꯏꯗꯕ ꯒꯨꯅꯥꯍ ꯈꯔ ꯂꯩ ꯍꯥꯏꯔꯤꯕ ꯑꯁꯤ ꯀꯔꯤ ꯃꯔꯝꯒꯤꯅꯣ? ꯃꯁꯤꯅꯦꯕ ꯑꯩꯈꯣꯏꯅ ꯉꯁꯤ ꯅꯩꯅꯒꯗꯧꯔꯤꯕ ꯑꯁꯤ꯫ ꯃꯁꯤꯗ ꯄꯣꯏꯟ ꯑꯣꯏꯕ ꯄꯣꯠ ꯑꯃ ꯑꯩꯈꯣꯏꯅ ꯈꯪꯖꯤꯟꯒꯗꯕ, ꯒꯨꯅꯥꯍ ꯀꯣꯛꯄꯤꯕ ꯑꯁꯤꯗ ꯃꯃꯥꯡꯗ ꯀꯣꯃꯦꯟꯗ ꯃꯤꯑꯣꯏ ꯈꯔꯅ ꯇꯧꯔꯒ ꯍꯪꯉꯛꯄꯁꯨ ꯌꯥꯎꯈꯤ꯫ ꯒꯨꯅꯥꯍ ꯀꯣꯛꯄꯤꯕ ꯍꯥꯏꯕꯁꯤꯗꯗꯤ ꯑꯩꯈꯣꯏꯗ ꯇꯣꯜꯂꯤꯕ ꯅꯃꯥꯖ ꯀꯖꯥꯁꯤꯡ ꯑꯁꯤꯁꯨ ꯑꯩꯈꯣꯏꯅ ꯇꯣꯕꯥ ꯇꯧꯕꯗ ꯂꯣꯏꯅ ꯀꯣꯛꯈ꯭ꯔꯅꯤ ꯍꯥꯏꯕ ꯑꯗꯨꯒꯨꯝꯕ ꯋꯥꯈꯜ ꯆꯦꯟꯕ ꯈꯔꯅ, ꯑꯩꯅ ꯃꯃꯥꯡꯒꯤ ꯚꯤꯗꯤꯑꯣ ꯑꯃꯗ ꯅꯃꯥꯖꯒꯤ ꯀꯖꯥꯗꯤ ꯇꯣꯕꯥ ꯇꯧꯔꯁꯨ ꯀꯣꯛꯑꯣꯏꯅ ꯍꯥꯏꯕ ꯃꯇꯝꯗ ꯍꯪꯉꯛꯈꯤꯕ ꯑꯗꯨꯒꯤ ꯄꯥꯎꯈꯨꯝꯒ ꯃꯔꯤ ꯂꯩꯅꯅ ꯑꯩꯈꯣꯏ ꯈꯪꯍꯧꯅꯤꯡꯉꯥꯏꯒꯤꯗꯃꯛꯇ ꯋꯥꯐꯝ ꯈꯔ ꯑꯩꯈꯣꯏ ꯈꯪꯃꯤꯟꯅꯁꯤ꯫ ꯑꯍꯥꯟꯕꯗ, ꯑꯜꯂꯥꯍ ꯇꯥꯂꯥꯒꯤ ꯍꯨꯀꯝ ꯈꯔ ꯑꯩꯈꯣꯏꯗ ꯂꯩ꯫ ꯑꯜꯂꯥꯍꯒꯤ ꯍꯨꯀꯝ ꯃꯌꯥꯝꯁꯤꯡꯁꯤꯒꯤ ꯃꯅꯨꯡꯗꯒꯤ ꯃꯔꯨꯑꯣꯏꯕ ꯍꯨꯀꯝ ꯈꯔ, ꯖꯦꯁꯦ ꯅꯃꯥꯖ, ꯔꯣꯖꯥ, ꯍꯖ, ꯖꯀꯥꯠ ꯍꯥꯏꯔꯤꯕ ꯍꯨꯀꯝ ꯃꯔꯤꯁꯦ, ꯁꯤꯒꯤꯁꯤ ꯀꯅꯥꯒꯨꯝꯕ ꯃꯤ ꯑꯃꯅ ꯄꯥꯡꯊꯣꯛꯇ꯭ꯔꯦ, ꯑꯗꯨ ꯑꯣꯏꯔꯒꯗꯤ ꯃꯗꯨꯒꯤꯗꯃꯛꯇ ꯀꯖꯥ ꯂꯩꯔꯤꯑꯕ꯫ ꯖꯦꯁꯦ ꯀꯅꯥꯒꯨꯝꯕ ꯕꯟꯗꯥ ꯑꯃꯅ ꯅꯃꯥꯖ ꯃꯇꯝ ꯆꯥꯅ ꯁꯣꯜꯍꯧꯗ꯭ꯔꯦ, ꯅꯃꯥꯖ ꯁꯣꯜꯍꯧꯗꯕ ꯇꯥꯔꯒꯗꯤ ꯃꯥꯒꯤꯗꯃꯛꯇ ꯀꯖꯥ ꯂꯩꯔꯤꯑꯕ꯫ ꯑꯗꯨꯃꯥꯏꯅ ꯇꯧꯗꯅ ꯀꯅꯥꯒꯨꯝꯕ ꯕꯟꯗꯥ ꯑꯃ, ꯕꯟꯗꯤ ꯑꯃ ꯔꯨꯖꯥ ꯍꯦꯜꯍꯧꯗ꯭ꯔꯦ, ꯑꯗꯨ ꯑꯣꯏꯔꯒꯗꯤ ꯔꯨꯖꯥ ꯔꯝꯖꯥꯟ ꯂꯣꯏꯔꯕ ꯃꯇꯨꯡꯗ ꯃꯥꯒꯤꯗꯃꯛꯇ ꯀꯖꯥ ꯁꯤꯡꯅꯤꯡꯉꯥꯏꯒꯤ ꯑꯣꯞꯁꯟ ꯂꯩꯔꯤꯑꯕ꯫ ꯑꯗꯨꯃꯥꯏꯅ ꯇꯧꯗꯅ ꯀꯅꯥꯒꯨꯝꯕ ꯕꯟꯗꯥ ꯑꯃꯗ ꯖꯀꯥꯠ ꯋꯥꯖꯤꯕ ꯑꯣꯏꯔꯦ, ꯑꯗꯨ ꯃꯥꯅ ꯖꯀꯥꯠꯁꯤ ꯑꯗꯥ ꯇꯧꯗ꯭ꯔꯦ, ꯑꯗꯨ ꯃꯥꯅ ꯖꯀꯥꯠꯁꯤ ꯄꯤꯊꯣꯛꯇ꯭ꯔꯤ ꯐꯥꯎꯕ ꯃꯥꯒꯤ ꯃꯊꯛꯇ ꯑꯗꯨꯃꯛ ꯇꯣꯜꯂꯒ ꯂꯩꯒꯅꯦꯕ꯫ ꯀꯅꯥꯒꯨꯝꯕ ꯕꯟꯗꯥ ꯑꯃ ꯍꯖ ꯃꯉꯣꯟꯗ ꯐꯔꯖ ꯑꯣꯏꯔꯦ, ꯑꯗꯨ ꯃꯍꯥꯛꯅ ꯍꯖ ꯑꯁꯤ ꯆꯠꯇ꯭ꯔꯤ ꯐꯥꯎꯕ ꯃꯥꯒꯤ ꯃꯊꯛꯇ ꯃꯗꯨ ꯇꯣꯜꯂꯒ ꯂꯩꯒꯅꯦꯕ꯫ ꯁꯤꯒꯤꯁꯤꯗ ꯒꯨꯅꯥꯍꯁꯨ ꯒꯨꯅꯥꯍ ꯑꯣꯏꯕ, ꯑꯗꯨꯒꯤ ꯁꯥꯠ ꯁꯥꯠꯇ ꯁꯤꯒꯤꯁꯤ ꯑꯦꯛ ꯂꯟꯗꯣꯟ ꯑꯃꯅꯦꯕ, ꯂꯟꯗꯣꯟꯅꯦꯕ ꯇꯣꯜꯂꯤꯁꯤ꯫ ꯖꯦꯁꯦ ꯀꯅꯥꯒꯨꯝꯕ ꯃꯤ ꯑꯃꯅ ꯅꯃꯥꯖ ꯃꯇꯝ ꯃꯌꯥꯝ ꯑꯃ ꯃꯥꯅ ꯊꯥꯗꯣꯛꯈ꯭ꯔꯦ, ꯅꯃꯥꯖ ꯃꯌꯥꯝ ꯑꯃ ꯁꯣꯜꯍꯧꯗ꯭ꯔꯦ, ꯑꯗꯨꯒ ꯑꯜꯂꯥꯍꯗ ꯍꯥꯏꯖꯔꯦ, "ꯌꯥ ꯑꯜꯂꯥꯍ, ꯑꯩꯅ ꯁꯣꯜꯍꯧꯗ꯭ꯔꯤꯕ ꯅꯃꯥꯖꯁꯤꯡ ꯑꯁꯦ ꯃꯁꯤꯒꯤ ꯒꯨꯅꯥꯍ ꯅꯪꯅ ꯀꯣꯛꯄꯤꯌꯨ" ꯍꯥꯏꯅ ꯍꯥꯏꯖꯕ ꯇꯥꯔꯒꯗꯤ, ꯑꯜꯂꯥꯍꯅ ꯃꯥꯒꯤ ꯁꯣꯜꯍꯧꯗ꯭ꯔꯤꯕ ꯅꯃꯥꯖꯁꯤꯡ ꯑꯗꯨ ꯃꯦꯟꯖꯟꯕꯤꯒꯗ꯭ꯔꯥ? ꯃꯥꯒꯤ ꯒꯨꯅꯥꯍ ꯀꯣꯛꯊꯣꯛꯄꯤꯔꯒ ꯃꯥꯒꯤ ꯅꯃꯥꯖ ꯃꯉꯣꯟꯗ ꯃꯦꯟꯖꯟꯕꯤꯒꯗ꯭ꯔꯥ? ꯃꯦꯟꯖꯜꯂꯣꯏꯕ꯫ ꯃꯥꯅ ꯇꯧꯔꯤꯕ ꯇꯣꯕꯥꯗꯨꯒꯤ ꯃꯇꯨꯡ ꯏꯟꯅ, "ꯌꯥ ꯑꯜꯂꯥꯍ, ꯑꯩꯅ ꯁꯣꯜꯍꯧꯗ꯭ꯔꯤꯕ ꯅꯃꯥꯖꯁꯤꯡ ꯑꯁꯤꯒꯤ ꯒꯨꯅꯥꯍ ꯀꯣꯛꯄꯤꯌꯨ" ꯍꯥꯏꯔꯗꯤ, ꯅꯃꯥꯖ ꯁꯣꯟꯗꯕꯒꯤ ꯒꯨꯅꯥꯍꯗꯨꯗꯤ ꯀꯣꯛꯈꯤꯕ ꯌꯥꯏ, ꯑꯗꯨꯒ ꯅꯃꯥꯖꯒꯤ ꯃꯉꯣꯟꯗ ꯇꯣꯜꯂꯤꯕ ꯂꯟꯗꯣꯟꯗꯨꯗꯤ ꯖꯕ ꯇꯛ ꯀꯦ ꯀꯖꯥ ꯁꯤꯡꯗꯣꯛꯇ꯭ꯔꯤ ꯐꯥꯎꯕ ꯑꯗꯨꯒꯤꯗꯨ ꯇꯣꯕꯥꯅ ꯀꯣꯛꯄ ꯉꯝꯃꯣꯏꯕ꯫ ꯑꯦꯛꯇꯣ ꯅꯃꯥꯖ ꯊꯥꯗꯣꯛꯄꯁꯤ ꯁꯤꯒꯤꯁꯤꯃꯛ ꯒꯨꯅꯥꯍ ꯀꯕꯤꯔꯥꯅꯦꯕ꯫ ꯅꯃꯥꯖꯁꯤ ꯃꯇꯝ ꯆꯥꯅ ꯁꯣꯟꯗꯕꯁꯤ ꯁꯤꯁꯤꯁꯨ ꯑꯆꯧꯕ ꯒꯨꯅꯥꯍꯅꯦꯕ꯫ ꯑꯗꯣ ꯀꯅꯥꯒꯨꯝꯕ ꯃꯤ ꯑꯃꯅ ꯃꯥꯅ ꯆꯍꯤ ꯑꯃ ꯆꯨꯞꯅ ꯃꯥ ꯕꯥꯂꯤꯛ ꯐꯥꯔ ꯃꯇꯨꯡꯗ ꯅꯃꯥꯖ ꯁꯣꯟꯗ꯭ꯔꯦꯕ꯫ ꯑꯗꯨ ꯅꯃꯥꯖꯁꯤ ꯁꯣꯟꯗ꯭ꯔꯤꯁꯤ, ꯃꯥꯅ ꯁꯣꯟꯗ꯭ꯔꯤꯁꯤ ꯁꯤꯁꯤ ꯃꯥꯒꯤ ꯃꯊꯛꯇ ꯒꯨꯅꯥꯍꯅꯦꯕ꯫ ꯑꯗꯣ ꯁꯤꯒꯤꯁꯤ ꯃꯥꯅ ꯑꯃꯨꯛꯀ ꯀꯣꯟꯅ ꯀꯖꯥ ꯁꯤꯡꯉꯦꯕ꯫ ꯀꯖꯥ ꯁꯤꯡꯕ ꯃꯇꯝꯗ ꯃꯉꯣꯟꯗ ꯇꯣꯜꯂꯝꯃꯤꯕ ꯂꯟꯗꯣꯟꯗꯨꯗꯤ ꯀꯣꯛꯈꯤꯅꯦꯕ, ꯑꯗꯨꯒ ꯃꯇꯝ ꯆꯥꯅ ꯁꯣꯜꯍꯧꯗꯕꯒꯤ ꯒꯨꯅꯥꯍꯗꯨ ꯑꯗꯨꯗꯨꯗꯤ ꯃꯥꯒꯤ ꯖꯤꯝꯃꯥꯗ ꯑꯗꯨꯝ ꯂꯩꯈꯤꯒꯅꯦꯕ꯫ ꯑꯗꯨꯗꯨꯅꯦꯕ ꯇꯣꯕꯥ ꯇꯧꯕ ꯀꯥꯟꯗ ꯀꯣꯛꯀꯗꯧꯔꯤꯁꯤꯅ ꯀꯔꯝꯕꯅꯣ? ꯅꯃꯥꯖꯁꯤ ꯑꯩꯈꯣꯏꯅ ꯀꯖꯥ ꯁꯤꯡꯗꯣꯛꯑꯦ꯫ ꯀꯖꯥ ꯁꯤꯡꯉꯕ ꯃꯇꯨꯡꯗ, "ꯌꯥ ꯑꯜꯂꯥꯍ, ꯑꯩꯅ ꯁꯤꯒꯤꯁꯤ ꯃꯇꯝ ꯆꯥꯅ ꯁꯣꯜꯍꯧꯗꯕꯅꯤ, ꯑꯗꯨꯅ ꯑꯩ ꯍꯧꯖꯤꯛ ꯀꯖꯥꯗꯤ ꯁꯤꯡꯖꯔꯦ, ꯑꯗꯨꯒ ꯃꯇꯝ ꯆꯥꯅ ꯁꯣꯜꯍꯧꯗꯕꯒꯤ ꯒꯨꯅꯥꯍꯁꯨ ꯑꯩꯉꯣꯟꯗ ꯂꯩꯕꯗꯨ ꯃꯗꯨ ꯀꯣꯛꯄꯤꯌꯣꯅ" ꯍꯥꯏꯔꯒꯗꯤ ꯑꯜꯂꯥꯍꯅ ꯀꯣꯛꯄꯤꯒꯅꯦꯕ꯫ ꯑꯗꯨꯒ ꯀꯖꯥ ꯁꯨꯞꯁꯤꯡ ꯁꯤꯡꯗꯕꯤꯗ ꯑꯩꯈꯣꯏꯅ "ꯌꯥ ꯑꯜꯂꯥꯍ, ꯀꯣꯛꯊꯣꯛꯄꯤꯌꯣꯅ" ꯍꯥꯏꯔꯒꯗꯤ ꯑꯩꯒꯤ ꯏꯊꯛꯇ ꯂꯩꯔꯤꯕ ꯂꯟꯗꯣꯟꯗꯨꯗꯤ ꯑꯜꯂꯥꯍꯅ ꯀꯣꯛꯑꯣꯏꯕ꯫ ꯑꯗꯨꯒ ꯁꯨꯃꯥꯏꯅ ꯇꯧꯗꯅ ꯔꯝꯖꯥꯅꯨꯜ ꯃꯨꯕꯥꯔꯛꯀꯤꯁꯨ ꯔꯨꯖꯥꯁꯤ ꯍꯧꯖꯤꯛ ꯔꯨꯖꯥꯒꯤ ꯃꯇꯝꯗꯤ ꯅꯠꯇꯦ, ꯔꯨꯖꯥꯒꯤ ꯃꯇꯥꯡꯗ ꯇꯣꯄꯤꯛꯇ ꯅꯩꯅꯕꯒꯤ ꯌꯥꯝꯅ ꯖꯔꯨꯔꯠꯄꯨꯗꯤ ꯅꯠꯇꯦ, ꯑꯗꯨꯕꯨ ꯂꯟꯗꯣꯟ ꯇꯣꯟꯕꯒꯤ ꯃꯇꯥꯡ ꯂꯥꯛꯄꯅꯤꯅ ꯔꯝꯖꯥꯟꯒꯤ ꯔꯣꯖꯥꯁꯤ ꯀꯅꯥꯒꯨꯝꯕ ꯕꯟꯗꯥ ꯕꯟꯗꯤꯅ ꯍꯦꯟꯗ꯭ꯔꯦ, ꯃꯥꯅ ꯔꯨꯖꯥꯁꯤ ꯍꯦꯟꯗꯗꯅ ꯂꯩꯔꯦ, ꯔꯨꯖꯥ ꯂꯣꯏꯈ꯭ꯔꯦ꯫ ꯑꯗꯨꯒꯤ ꯃꯇꯨꯡꯗ ꯑꯜꯂꯥꯍꯗ ꯍꯥꯏꯖꯔꯦ, "ꯌꯥ ꯑꯜꯂꯥꯍ, ꯑꯩꯅ ꯔꯨꯖꯥ ꯍꯦꯜꯍꯧꯗꯕꯁꯤꯡ ꯑꯗꯣ, ꯑꯗꯨꯒꯤꯗꯨ ꯅꯪꯅ ꯀꯣꯛꯄꯤꯌꯣꯅ" ꯍꯥꯏꯕ ꯇꯥꯔꯒꯗꯤ, ꯔꯨꯖꯥ ꯍꯦꯟꯗꯕꯒꯤ ꯒꯨꯅꯥꯍꯗꯨꯗꯤ ꯀꯣꯛꯈꯤꯒꯅꯤ, ꯑꯗꯨꯒ ꯔꯨꯖꯥꯒꯤ ꯂꯟꯗꯣꯟ ꯇꯣꯜꯂꯤꯗꯨꯗꯤ ꯀꯣꯛꯑꯣꯏꯕ꯫ ꯌꯥꯝꯅ ꯄꯣꯏꯟ ꯑꯣꯏꯕ ꯋꯥꯅꯤ ꯁꯤ, ꯑꯩꯈꯣꯏ ꯌꯥꯝ ꯃꯨꯟꯅ ꯈꯟꯊꯒꯗꯕ꯫ ꯑꯦꯛꯇꯣ ꯂꯟꯗꯣꯟ ꯇꯣꯜꯂꯤꯗꯣ, ꯂꯟꯗꯣꯟꯗꯨ ꯁꯤꯡꯗꯣꯛꯇ꯭ꯔꯤ ꯐꯥꯎꯕꯗꯤ ꯑꯗꯨꯒꯤ ꯂꯟꯗꯣꯟꯗꯣ ꯑꯗꯨꯝ ꯑꯩꯉꯣꯟꯗ ꯇꯣꯜꯂꯒ ꯂꯩꯒꯅꯦꯕ꯫ ꯑꯗꯨꯒ ꯁꯤꯡꯗꯣꯛꯑꯕ ꯃꯇꯨꯡꯗꯁꯨ ꯃꯇꯝ ꯆꯥꯅ ꯇꯧꯍꯧꯗꯕꯒꯤ ꯒꯨꯅꯥꯍ ꯑꯩꯉꯣꯟꯗ ꯄꯨꯕꯗꯣ, ꯃꯗꯨꯒꯤꯗꯣ ꯑꯩꯈꯣꯏꯅ ꯑꯜꯂꯥꯍꯗ ꯍꯥꯏꯖꯔꯒ, "ꯌꯥ ꯑꯜꯂꯥꯍ, ꯀꯣꯛꯄꯤꯌꯨ" ꯍꯥꯏ ꯃꯇꯝꯗ ꯑꯜꯂꯥꯍꯅ ꯀꯣꯛꯄꯤꯒꯗꯕꯅꯦꯕ꯫ ꯍꯖꯀꯤꯁꯨ, ꯖꯀꯥꯠꯀꯤꯁꯨ, ꯁꯨꯃꯥꯏꯅ ꯇꯧꯗꯅ ꯑꯆꯧ ꯑꯆꯧꯕ ꯑꯜꯂꯥꯍꯒꯤ ꯍꯨꯀꯝꯁꯤꯡꯁꯦ, ꯁꯤꯒꯤ ꯍꯨꯀꯝꯁꯤꯡꯁꯤꯗꯤ ꯑꯩꯈꯣꯏꯅ ꯃꯇꯝ ꯆꯥꯅ ꯇꯧꯍꯧꯗ꯭ꯔꯦ, ꯑꯗꯨ ꯑꯣꯏꯔꯒꯁꯨ ꯑꯩꯉꯣꯟꯗ ꯂꯟꯗꯣꯟ ꯇꯣꯜꯂꯒ ꯂꯩꯌꯦꯕ꯫ ꯑꯜꯂꯥꯍꯒꯤ ꯍꯛꯅꯦꯕ ꯁꯤ, ꯑꯩꯈꯣꯏꯗ ꯇꯣꯜꯂꯤꯕ ꯂꯟꯗꯣꯟꯅꯦꯕ꯫ ꯁꯤꯁꯦ ꯑꯩꯈꯣꯏꯅ ꯁꯤꯡꯗꯣꯛꯑꯦ꯫ ꯁꯤꯡꯗꯣꯛꯑꯕ ꯃꯇꯨꯡꯗ ꯃꯇꯝ ꯆꯥꯅ ꯇꯧꯍꯧꯗꯕꯒꯤ ꯑꯜꯂꯥꯍꯗ ꯍꯥꯏꯖꯕ ꯀꯥꯟꯗ ꯑꯜꯂꯥꯍꯅ ꯀꯣꯛꯄꯤꯒꯅꯦꯕ꯫ ꯑꯗꯨꯗꯨꯒ ꯑꯩꯈꯣꯏꯅ ꯅꯃꯥꯖ ꯁꯣꯟꯕ ꯃꯇꯝꯗ ꯃꯇꯝ ꯆꯥꯅ ꯁꯣꯟꯗꯕ ꯇꯥꯔꯒꯗꯤ ꯀꯖꯥ ꯁꯤꯡꯉꯦ꯫ ꯀꯅꯥꯒꯨꯝꯕ ꯕꯟꯗꯥ ꯑꯃ ꯃꯥ ꯉꯁꯤ ꯅꯨꯡꯊꯤꯟ ꯊꯕꯛ ꯑꯃ ꯇꯧꯗꯅ ꯅꯃꯥꯖꯁꯤ ꯁꯣꯜꯍꯧꯗ꯭ꯔꯦ, ꯑꯗꯨꯒ ꯅꯨꯡꯗꯥꯡꯗ ꯃꯥꯅ ꯀꯖꯥ ꯁꯤꯡꯉꯦꯕ꯫ ꯑꯗꯨ ꯀꯖꯥ ꯁꯤꯡꯕ ꯃꯇꯝꯗꯁꯨ ꯀꯖꯥ ꯁꯤꯡꯕ ꯂꯣꯏꯔꯒ, "ꯌꯥ ꯑꯜꯂꯥꯍ, ꯑꯩꯅ ꯁꯤꯒꯤꯁꯤ ꯃꯇꯝ ꯆꯥꯅ ꯁꯣꯜꯍꯧꯗ꯭ꯔꯦ, ꯅꯪꯅ ꯑꯩꯕꯨ ꯉꯥꯛꯄꯤꯌꯨ, ꯀꯣꯛꯄꯤꯌꯨꯅ" ꯍꯥꯏꯖꯒꯗꯕꯅꯦꯕ ꯀꯖꯥ ꯁꯤꯡꯉꯕ ꯃꯇꯨꯡꯗꯁꯨ꯫ ꯃꯔꯝꯗꯤ ꯀꯖꯥ ꯁꯤꯡꯕ ꯃꯇꯝꯗ ꯑꯩꯉꯣꯟꯗꯒꯤ ꯇꯣꯜꯂꯝꯃꯤꯕ ꯂꯟꯗꯣꯟꯗꯨꯗꯤ ꯁꯤꯡꯗꯣꯛꯈ꯭ꯔꯒꯅꯦꯕ, ꯑꯗꯨꯗꯨꯒ ꯃꯇꯝ ꯆꯥꯅ ꯁꯣꯜꯍꯧꯗꯕꯒꯤ ꯑꯩꯈꯣꯏꯗ ꯒꯨꯅꯥꯍꯗꯨꯗꯤ ꯂꯩꯔꯤꯑꯕ꯫ ꯑꯗꯨꯒꯤꯗꯃꯛꯇ ꯑꯜꯂꯥꯍꯗ ꯍꯥꯏꯖꯕꯅꯦꯕ꯫ ꯑꯗꯨꯒ ꯃꯇꯝ ꯆꯥꯅ ꯁꯣꯜꯍꯧꯗꯕꯅꯤꯅ ꯀꯖꯥ ꯁꯤꯡꯕꯈꯛꯅ ꯅꯃꯥꯖ ꯁꯣꯟꯕꯒꯤ ꯁꯋꯥꯕꯇꯤ ꯐꯪꯉꯔꯣꯏꯕ꯫ ꯖꯦꯁꯦ ꯅꯃꯥꯖ ꯑꯃ ꯁꯣꯟꯕ ꯃꯇꯝꯗ ꯖꯣ ꯐꯪꯒꯗꯕ ꯁꯋꯥꯕꯇꯣ, ꯑꯗꯨꯒꯤ ꯁꯋꯥꯕꯇꯨꯗꯩ ꯃꯍꯔꯨꯝ ꯑꯣꯏꯔꯅꯦꯕ꯫ ꯃꯔꯝꯗꯤ ꯃꯇꯝ ꯆꯥꯅ ꯁꯣꯟꯗꯕꯅꯤꯅ꯫ ꯀꯖꯥ ꯁꯤꯡꯕ ꯍꯥꯏꯔꯤꯁꯤꯗꯤ ꯇꯣꯜꯂꯤꯕ ꯂꯟꯗꯣꯟꯗꯨ ꯁꯤꯡꯗꯣꯛꯄꯅꯦꯕ꯫ ꯑꯗꯨꯒ ꯇꯣꯕꯥ ꯇꯤꯂꯥ ꯇꯧꯔꯒ ꯑꯜꯂꯥꯍꯗ ꯀꯞꯄ ꯂꯥꯎꯔꯒ ꯍꯥꯏꯖꯔꯕ ꯃꯇꯨꯡꯗ, ꯑꯜꯂꯥꯍꯅ ꯑꯩꯈꯣꯏꯒꯤ ꯁꯤꯡꯗꯣꯛꯈ꯭ꯔꯤꯕ ꯀꯖꯥꯁꯤꯡ ꯑꯗꯣ, ꯑꯗꯨꯒꯤꯗꯨꯗ ꯅꯃꯥꯖꯀꯤ ꯁꯋꯥꯕ ꯍꯥꯞꯆꯤꯟꯕꯤꯕ ꯑꯜꯂꯥꯍꯒꯤ ꯃꯈꯨꯠꯇꯅꯤ꯫ ꯍꯥꯏꯔꯤꯕ ꯄꯣꯠꯁꯤꯡ ꯑꯁꯤꯅ ꯍꯨꯀꯨꯀꯨꯜꯂꯥꯍꯅꯤ, ꯑꯜꯂꯥꯍꯒꯤ ꯍꯛꯅꯤ꯫ ꯑꯗꯣ ꯑꯩꯈꯣꯏꯅ ꯁꯤꯔꯤꯐ ꯑꯣꯔ ꯁꯤꯔꯤꯐ ꯇꯣꯕꯥ ꯈꯛꯇ ꯇꯧꯔꯒ ꯀꯖꯥ ꯁꯤꯡꯗꯕ ꯇꯥꯔꯒꯗꯤ ꯃꯗꯨꯒꯤꯗꯨ ꯀꯣꯛꯑꯣꯏ ꯍꯥꯏꯕꯁꯤ ꯑꯦꯛꯁꯤ ꯀꯥꯏꯗꯥꯅꯤ, ꯀꯥꯅꯨꯟꯅꯤ꯫ ꯀꯖꯥ ꯊꯔꯝꯃꯤꯁꯤ ꯑꯗꯨꯒꯤꯗꯃꯛꯇꯅꯤ꯫ ꯅꯈꯣꯏꯅ ꯃꯇꯝ ꯆꯥꯅ ꯇꯧꯍꯧꯗ꯭ꯔꯒꯁꯨ ꯁꯤꯡꯗꯣꯛꯎ ꯍꯥꯏꯅ ꯀꯖꯥ ꯊꯔꯝꯃꯤꯁꯦ ꯀꯣ ꯇꯣꯕꯥ ꯇꯧꯕ ꯈꯛꯀꯤ ꯅꯠꯇꯕꯒꯤꯅꯦꯕ꯫ ꯑꯕ ꯁꯤꯒꯤꯁꯤꯗ ꯃꯈꯥ ꯇꯥꯅ ꯑꯜꯂꯥꯍ ꯒꯐꯨꯔꯨꯔ ꯔꯍꯤꯝꯅꯤ, ꯑꯜꯂꯥꯍꯗꯤ ꯁꯃꯤꯎꯟ ꯕꯁꯤꯔꯅꯤ, ꯇꯧꯕꯇ ꯉꯝꯕ ꯃꯄꯨꯅꯤ꯫ ꯑꯜꯂꯥꯍꯅ ꯀꯅꯥꯒꯨꯝꯕ ꯕꯟꯗꯥ ꯑꯃꯒꯤ ꯃꯇꯥꯡꯗ ꯑꯩꯅ ꯀꯣꯛꯊꯣꯛꯑꯒꯦꯅ ꯑꯜꯂꯥꯍꯅ ꯀꯣꯛꯊꯣꯛꯈꯤꯕ ꯃꯇꯝꯗ ꯃꯗꯨꯗ ꯀꯣꯏ ꯑꯦꯇꯔꯥꯖ ꯑꯣꯏꯔꯣꯏ꯫ ꯑꯗꯣ ꯑꯜꯂꯥꯍꯒꯤ ꯃꯈꯨꯠꯇ ꯂꯩꯔꯦ ꯁꯤꯁꯦ ꯑꯃ꯫ ꯑꯕ ꯁꯤꯅ ꯑꯜꯂꯥꯍꯒꯤ ꯍꯛꯀꯤ ꯃꯇꯨꯡꯗ ꯃꯔꯨꯑꯣꯏꯕ ꯍꯛ ꯑꯃ ꯀꯔꯤ? ꯍꯨꯀꯨꯀꯨꯜ ꯏꯕꯥꯗ, ꯕꯟꯗꯥꯒꯤ ꯍꯛ꯫ ꯕꯟꯗꯥꯒꯤ ꯍꯛꯁꯤꯒꯤ ꯃꯇꯥꯡꯗꯗꯤ ꯃꯃꯥꯡꯗꯁꯨ ꯑꯩꯅ ꯀꯌꯥꯔꯛ ꯄꯟꯖꯈ꯭ꯔꯦ꯫ ꯅꯈꯣꯏ ꯃꯁꯦꯟ ꯌꯥꯅꯔꯒ ꯂꯥꯛꯎ, ꯅꯈꯣꯏ ꯃꯁꯦꯟ ꯀꯣꯛꯊꯣꯛ ꯆꯥꯝꯊꯣꯛꯅꯔꯛꯎ, ꯅꯠꯇꯕ ꯇꯥꯔꯒꯗꯤ ꯃꯐꯝꯁꯤꯗ ꯅꯦꯀꯤꯗ ꯁꯋꯥꯕꯇ ꯄꯤꯅꯍꯟꯒꯅꯤ ꯍꯥꯏꯕ ꯑꯃ ꯑꯩꯈꯣꯏꯅ ꯃꯃꯥꯡꯗꯁꯨ ꯇꯥꯈ꯭ꯔꯦ, ꯍꯧꯖꯤꯛꯁꯨ ꯍꯥꯏꯖꯔꯤꯕꯁꯤ꯫ ꯑꯕ ꯀꯅꯥꯒꯨꯝꯕ ꯕꯟꯗꯥ ꯑꯃꯅ ꯃꯤꯉꯣꯟꯗꯒꯤ ꯄꯩꯁꯥ ꯂꯨꯄꯥ ꯂꯥꯈ 1 ꯄꯨꯒꯦꯅ ꯂꯧꯔꯨꯔꯦ꯫ ꯃꯥꯅ ꯄꯩꯁꯥꯁꯤ ꯂꯧꯖꯜꯂꯦ, ꯄꯩꯖꯜꯂꯦ, ꯆꯥꯊꯣꯛꯈ꯭ꯔꯦ, ꯂꯣꯏꯈ꯭ꯔꯦ꯫ ꯑꯕ ꯃꯤꯗꯨꯗ ꯃꯥꯅ ꯄꯩꯁꯥꯗꯨ ꯁꯤꯡꯗꯕꯤꯗ, "ꯌꯥ ꯑꯜꯂꯥ, ꯑꯩꯒꯤ ꯒꯨꯅꯥ ꯀꯣꯛꯊꯣꯛꯄꯤꯌꯨ, ꯑꯩꯅ ꯃꯉꯣꯟꯗꯒꯤ ꯂꯧꯔꯨꯔꯤꯕ ꯄꯩꯁꯥꯁꯦ, ꯁꯤꯁꯤꯒꯤ ꯒꯨꯅꯥ ꯑꯩꯉꯣꯟꯗ ꯂꯩꯔꯤꯁꯤ ꯀꯣꯛꯊꯣꯛꯄꯤꯌꯣꯅ" ꯍꯥꯏꯕ ꯇꯥꯔꯒꯗꯤ, ꯑꯩꯅ ꯄꯨꯖꯜꯂꯨꯔꯤꯕ ꯄꯩꯁꯥꯗꯨ ꯁꯤꯡꯗ꯭ꯔꯤ ꯐꯥꯎꯗꯤ ꯑꯜꯂꯥꯍꯗ ꯍꯥꯏꯖꯔꯒꯁꯨ, ꯑꯩꯅ ꯄꯣꯠꯇꯨ ꯂꯧꯔꯨꯔꯒ ꯁꯤꯖꯤꯟꯅꯔꯒ ꯃꯇꯝ ꯆꯥꯅ ꯁꯤꯡꯗꯔꯒ ꯃꯥꯒꯤ ꯊꯃꯣꯏꯗ ꯅꯨꯡꯉꯥꯏꯈꯤꯗꯕꯗꯣ, ꯑꯗꯨꯒꯤꯗꯨꯗ ꯃꯉꯣꯟꯗ ꯍꯥꯏꯖꯔꯦ, ꯑꯗꯨꯒꯤ ꯃꯇꯨꯡꯗ ꯑꯜꯂꯥꯍꯗꯁꯨ ꯍꯥꯏꯖꯔꯦ, ꯑꯗꯨꯒꯤ ꯃꯇꯝꯗꯨꯗꯅꯦꯕ ꯑꯜꯂꯥꯍꯅ ꯀꯣꯛꯀꯗꯧꯔꯤꯁꯤ꯫ ꯑꯗꯣ ꯑꯩꯅꯗꯤ ꯄꯨꯖꯜꯂꯒ ꯄꯥꯏꯖꯜꯂ ꯊꯝꯃꯦ, ꯁꯤꯡꯗ꯭ꯔꯦ, ꯑꯗꯨꯒ ꯑꯜꯂꯥꯍꯗ ꯀꯣꯛꯄꯤꯌꯨ ꯍꯥꯏꯔꯒꯗꯤ ꯑꯜꯂꯥꯍꯅ ꯀꯣꯛꯑꯣꯏꯕ, ꯖꯕ ꯇꯛ ꯀꯦ ꯕꯟꯗꯥꯗꯨꯅ ꯀꯣꯛꯊꯣꯔꯛꯇ꯭ꯔꯤ ꯐꯥꯎꯕ꯫ ꯀꯅꯥꯒꯨꯝꯕ ꯕꯟꯗꯥ ꯑꯃꯗ ꯑꯩꯅ ꯅꯥꯍꯛ ꯃꯉꯣꯟꯗ ꯃꯥꯒꯤ ꯃꯔꯥꯜ ꯂꯩꯇꯕꯤꯗ ꯑꯩꯅ ꯉꯝꯃꯦ ꯍꯥꯏꯔꯒ ꯃꯉꯣꯟꯗ ꯐꯨꯔꯝꯃꯦ, ꯆꯩꯔꯝꯃꯦ, ꯅꯠꯇ꯭ꯔꯒ ꯃꯉꯣꯟꯗ ꯑꯋꯥꯕ ꯑꯃ ꯇꯥꯍꯜꯂꯝꯃꯦꯕ, ꯑꯗꯨꯒ ꯑꯩꯅ ꯑꯜꯂꯥꯍꯗ ꯀꯞꯄꯒ ꯍꯥꯏꯖꯔꯦ, ꯑꯗꯣ ꯑꯜꯂꯥꯍꯅ ꯑꯩꯅ ꯃꯉꯣꯟꯗ ꯑꯋꯥꯕ ꯄꯤꯔꯝꯃꯒ ꯑꯩꯅ ꯑꯃꯨꯛꯀ ꯑꯜꯂꯥꯍꯗ ꯍꯥꯏꯖꯕ ꯇꯥꯔꯒꯗꯤ ꯑꯜꯂꯥꯍꯅ ꯑꯩꯅ ꯍꯥꯏꯖꯔꯤꯕꯗꯨ ꯇꯥꯔꯣꯏꯕ꯫ ꯑꯗꯨꯒꯤꯗꯃꯛꯇꯗꯤ ꯀꯔꯤ ꯑꯣꯞꯁꯟ ꯂꯩꯔꯦ ꯍꯥꯏ ꯃꯇꯝꯗ, ꯖꯤꯁꯀꯦ ꯁꯥꯠ ꯑꯩꯅ ꯖꯣ ꯃꯥꯝꯂꯥ ꯇꯧꯔꯤꯗꯣ, ꯑꯗꯨꯒꯤ ꯁꯥꯠꯇ ꯄꯦꯍꯂꯦ ꯑꯍꯥꯟꯕꯗ ꯑꯩꯅ ꯃꯥꯒꯤ ꯁꯥꯠꯇ ꯃꯥꯝꯂꯥꯗꯨ ꯅꯤꯝꯇꯥꯏꯕ ꯇꯥꯔꯦꯕ꯫ ꯄꯩꯁꯥ ꯄꯨꯔꯨꯕ ꯑꯣꯏꯔꯦ, ꯃꯥꯒꯤ ꯄꯩꯁꯥꯗꯨ ꯍꯥꯟꯅ ꯑꯩ ꯁꯤꯡꯗꯣꯛꯄ ꯇꯥꯔꯦ, ꯅꯠꯇ꯭ꯔꯒꯅ ꯃꯉꯣꯟꯗ ꯅꯥꯍꯛ ꯄꯔꯤꯁꯥꯟ ꯇꯧꯔꯨꯕ ꯑꯣꯏꯔꯦ, ꯑꯗꯨꯗꯤ ꯃꯉꯣꯟꯗ ꯑꯋꯥꯕ ꯄꯤꯔꯨꯔꯤꯗꯨ ꯑꯍꯥꯟꯕꯗ ꯑꯩ ꯃꯉꯣꯟꯗ ꯍꯥꯏꯖꯕ ꯇꯥꯔꯦ, ꯂꯥꯟꯈ꯭ꯔꯦꯅ꯫ ꯑꯗꯨꯒ ꯃꯥꯅ ꯀꯣꯛꯊꯣꯛꯄꯤꯔꯛꯑꯕ ꯃꯇꯨꯡꯗ, "ꯌꯥ ꯑꯜꯂꯥꯍ, ꯑꯩ ꯁꯨꯃꯥꯏꯅ ꯁꯣꯏꯗꯅ ꯇꯧꯔꯨꯕꯅꯤ, ꯅꯍꯥꯛꯅ ꯀꯣꯛꯄꯤꯌꯣꯅ" ꯑꯜꯂꯥꯍꯗ ꯑꯃꯨꯛ ꯍꯥꯏꯖꯕ꯫ ꯑꯗꯣ ꯑꯩꯈꯣꯏꯅ ꯇꯣꯕꯥ ꯇꯧꯕ ꯃꯇꯝꯗ ꯀꯣꯛꯑꯣꯏꯗꯕ ꯒꯨꯅꯥꯍꯁꯤꯡꯅꯦꯕ ꯁꯤꯒꯤꯁꯤꯡꯁꯦ꯫ ꯑꯗꯨꯒ ꯃꯔꯨꯑꯣꯏꯕ ꯄꯣꯏꯟ ꯑꯃꯅ ꯍꯨꯀꯨꯀꯨꯜ ꯏꯕꯥꯗ, ꯍꯥꯏꯕꯗꯤ ꯕꯟꯗꯥꯒꯤ ꯍꯛꯀꯤ ꯃꯇꯥꯡꯗ ꯀꯅꯥꯒꯨꯝꯕ ꯃꯤ ꯀꯣꯟꯅ ꯔꯤꯌꯦꯂꯥꯏꯁ ꯑꯣꯏꯔꯛꯄ ꯃꯇꯝꯗ, ꯃꯤꯉꯣꯟꯗꯒꯤ ꯄꯩꯁꯥ ꯂꯧꯁꯤꯜꯂꯨꯕꯕꯨ ꯑꯣꯏꯔꯣ, ꯅꯠꯇ꯭ꯔꯒ ꯃꯤ ꯑꯃꯗ ꯃꯥꯅ ꯅꯥꯍꯛ ꯑꯋꯥꯕ ꯄꯤꯔꯨꯔꯦ, ꯑꯗꯨꯒꯤ ꯃꯇꯨꯡꯗ ꯃꯉꯣꯟꯗ ꯔꯤꯌꯦꯂꯥꯏꯁ ꯑꯣꯏꯔꯦ, "ꯏꯁ, ꯑꯩꯅ ꯇꯧꯔꯨꯔꯤꯁꯤ ꯂꯥꯜꯂꯦ, ꯏꯁ, ꯑꯩꯁꯤ ꯁꯣꯏꯈ꯭ꯔꯦꯀꯣ" ꯍꯥꯏꯔꯒ, ꯑꯗꯣ ꯃꯤꯗꯨ ꯃꯥꯅ ꯍꯜꯂꯒ ꯆꯠꯂꯒ ꯃꯉꯣꯟꯗ ꯃꯥꯐꯤ ꯃꯪꯒꯥꯏꯔꯨꯅꯤꯡꯉꯥꯏꯒꯤꯗꯃꯛꯇ ꯃꯉꯣꯟꯗ ꯀꯣꯏ ꯑꯣꯞꯁꯟ ꯑꯝꯇ ꯂꯩꯇ꯭ꯔꯦꯕ꯫ ꯑꯣꯞꯁꯟ ꯂꯩꯇꯕꯁꯤ ꯀꯔꯝ ꯀꯔꯝꯕ ꯑꯣꯏꯕ ꯌꯥꯏ ꯍꯥꯏꯕꯗ, ꯀꯅꯥꯒꯨꯝꯕ ꯃꯤꯗꯨꯒꯤ ꯃꯅꯥꯛꯇ ꯆꯠꯂꯒ, "ꯑꯩ ꯅꯉꯣꯟꯗ ꯂꯥꯟꯈ꯭ꯔꯦ, ꯑꯩꯅ ꯅꯉꯣꯟꯗꯒꯤ ꯁꯤꯒꯤ ꯁꯤ ꯇꯧꯔꯨꯕꯅꯤ ꯅꯪ ꯈꯪꯍꯟꯗꯕꯤꯗ, ꯑꯗꯣ ꯑꯩ ꯂꯥꯟꯈ꯭ꯔꯦꯅ" ꯍꯥꯏꯔꯨꯕ ꯃꯇꯝꯗ, ꯃꯥꯁꯤ ꯑꯗꯨꯛꯀꯤ ꯃꯇꯤꯛ ꯕꯦꯏꯖꯠ ꯑꯣꯏꯔꯗꯕ, ꯌꯥꯝꯅ ꯆꯣꯞꯄꯗꯕ ꯃꯐꯝ꯫ ꯅꯠꯇ꯭ꯔꯒꯅ ꯑꯩꯅ ꯂꯥꯜꯂꯨꯔꯤꯕ ꯃꯤꯗꯣ ꯃꯥ ꯃꯁꯥ ꯍꯧꯖꯤꯛ ꯗꯨꯅꯤꯌꯥꯗꯒꯤ ꯂꯩꯈꯤꯗ꯭ꯔꯦ, ꯃꯥ ꯂꯩꯈꯤꯗ꯭ꯔꯦ, ꯁꯤꯈ꯭ꯔꯦꯕ꯫ ꯌꯥ ꯑꯩꯅ ꯂꯥꯜꯂꯨꯔꯤꯕ ꯃꯤꯁꯤ ꯍꯧꯖꯤꯛ ꯑꯩꯅ ꯊꯤꯕꯗ ꯐꯪꯗ꯭ꯔꯦꯕ, ꯃꯥ ꯀꯔꯥꯏ ꯂꯩꯈ꯭ꯔꯃꯣ ꯑꯩ ꯈꯪꯗ꯭ꯔꯦꯕ꯫ ꯑꯕ ꯑꯩꯉꯣꯟꯗꯗꯤ ꯑꯦꯍꯁꯥꯁ ꯂꯥꯛꯑꯦ, ꯑꯩꯁꯤ ꯍꯥꯏꯖꯅꯤꯡꯉꯦꯕ, ꯑꯁ, ꯑꯩꯁꯤ ꯁꯣꯏꯈ꯭ꯔꯦ, ꯂꯥꯟꯈ꯭ꯔꯦꯅ ꯃꯉꯣꯟꯗ ꯍꯥꯏꯖꯅꯤꯡꯉꯦꯕ꯫ ꯑꯗꯨ ꯇꯧꯕꯇꯕꯨ ꯑꯩꯉꯣꯟꯗ ꯑꯣꯞꯁꯟ ꯂꯩꯇ꯭ꯔꯦꯕ꯫ ꯃꯥ ꯁꯤꯈꯤꯕ ꯑꯃ, ꯅꯠꯇ꯭ꯔꯒ ꯃꯉꯣꯟꯗ ꯍꯥꯏꯔꯨꯕ ꯃꯇꯝꯗ ꯑꯩꯁꯤ ꯑꯗꯨꯛ ꯌꯥꯝꯅ ꯆꯣꯞꯀꯗꯕ ꯀꯟꯗꯤꯁꯟ ꯑꯃ, ꯅꯠꯇ꯭ꯔꯒꯅ ꯃꯥ ꯊꯤꯕ ꯐꯪꯗꯕ ꯑꯃ, ꯅꯠꯇ꯭ꯔꯒꯅ ꯑꯇꯣꯞꯄ ꯀꯣꯏꯕꯤ ꯀꯟꯗꯤꯁꯟ ꯑꯃ ꯑꯣꯏꯈꯤꯕ ꯌꯥꯏ꯫ ꯍꯥꯏꯖꯕꯒꯤ ꯇꯥꯟꯖꯥ ꯂꯩꯇ꯭ꯔꯦꯕ꯫ ꯑꯗꯨꯒꯤ ꯃꯇꯝꯗꯨꯗ ꯑꯦꯛ ꯑꯣꯞꯁꯟ ꯑꯃ ꯂꯩꯌꯦꯕ꯫ ꯀꯔꯤꯅꯣ ꯍꯥꯏꯕ ꯃꯇꯝꯗ, ꯑꯩꯈꯣꯏꯅ ꯍꯧꯖꯤꯛꯀꯤ ꯂꯥꯜꯂꯨꯔꯤꯕ ꯄꯣꯠꯇꯨ ꯑꯩꯈꯣꯏꯒꯤ ꯃꯥꯡꯗ ꯊꯝꯃꯒ, ꯑꯩꯒꯤ ꯖꯣ ꯃꯥꯝꯂꯥꯗꯨ ꯑꯜꯂꯥꯍꯗ ꯊꯥꯡꯒꯠꯆꯕ꯫ "ꯌꯥ ꯑꯜꯂꯥꯍ, ꯑꯩꯅ ꯃꯉꯣꯟꯗ ꯁꯨꯃꯥꯏꯅ ꯂꯥꯜꯂꯨꯕꯅꯤ, ꯍꯥꯏꯔꯤꯕ ꯃꯤꯗꯨ ꯃꯥꯗꯤ ꯍꯧꯖꯤꯛ ꯅꯪꯒꯤ ꯅꯅꯥꯛꯇ ꯍꯟꯈ꯭ꯔꯦ, ꯅꯠꯇ꯭ꯔꯒꯅ ꯃꯥꯗꯣ ꯑꯩꯅ ꯊꯤꯕ ꯐꯪꯗ꯭ꯔꯦ, ꯅꯠꯇ꯭ꯔꯒꯅ ꯃꯉꯣꯟꯗ ꯑꯩꯅ ꯍꯧꯖꯤꯛ ꯍꯥꯏꯔꯨꯕ ꯃꯇꯝꯗ ꯑꯩꯒꯤ ꯀꯟꯗꯤꯁꯟꯁꯦ ꯃꯥꯗꯤ ꯀꯥꯎꯈ꯭ꯔꯕꯅꯤ ꯄꯣꯠꯇꯣ, ꯑꯗꯣ ꯑꯩꯅꯗꯤ ꯃꯉꯣꯟꯗ ꯂꯥꯜꯂꯨꯕ ꯀꯧꯕꯅꯤꯅ ꯍꯧꯖꯤꯛ ꯑꯩꯅ ꯃꯉꯣꯟꯗ ꯍꯥꯏꯔꯨꯕ ꯃꯇꯝꯗ, ꯅꯤꯡꯁꯤꯡꯕ ꯃꯇꯝꯗ ꯅꯧꯍꯧꯅꯅ ꯄ꯭ꯔꯣꯕ꯭ꯂꯦꯝ ꯊꯣꯛꯂꯛꯑꯅꯤ, ꯅꯠꯇ꯭ꯔꯒꯅ ꯑꯩꯁꯤ ꯌꯥꯝꯅ ꯆꯣꯞꯄꯅꯤ" ꯍꯥꯏꯕꯅꯆꯤꯡꯕ ꯑꯗꯨꯒꯨꯝꯕꯁꯨ ꯑꯩꯒꯤ ꯂꯩꯔꯤꯕ ꯀꯟꯗꯤꯁꯟꯗꯣ ꯑꯜꯂꯥꯍꯗ ꯊꯥꯡꯒꯠꯂꯒ ꯑꯜꯂꯥꯍꯗ ꯍꯥꯏꯖꯔꯦ꯫ ꯌꯥ ꯃꯁꯤꯁꯤ ꯃꯥꯒꯤ ꯃꯥꯏꯀꯩꯗꯒꯤꯁꯨ ꯅꯪꯅ ꯄꯦꯜꯍꯟꯕꯤꯌꯨ ꯑꯃꯁꯨꯡ ꯅꯍꯥꯛꯅꯁꯨ ꯃꯁꯤꯕꯨ ꯀꯣꯛꯄꯤꯌꯣꯅ ꯍꯥꯏꯖꯕ ꯇꯥꯔꯒꯗꯤ, ꯀꯌꯥꯃꯠꯀꯤ ꯅꯨꯃꯤꯠꯇ ꯍꯌꯦꯡ ꯍꯤꯁꯥꯞ ꯂꯧꯅꯕ ꯃꯇꯝꯗꯣ, ꯑꯗꯨꯒꯤꯗꯨꯗ ꯑꯩꯉꯣꯟꯗꯒꯤ ꯍꯤꯁꯥꯞ ꯂꯧꯕꯒꯤ ꯃꯍꯨꯠꯇ ꯑꯜꯂꯥꯍ ꯇꯥꯂꯥꯅ ꯑꯩꯒꯤ ꯕꯗꯂꯥꯗ, ꯍꯥꯏꯕꯗꯤ ꯃꯤꯗꯨꯗ ꯖꯣ ꯑꯩꯅ ꯂꯥꯜꯂꯨꯔꯤꯗꯣ, ꯑꯗꯨꯒꯤ ꯕꯗꯂꯥ ꯃꯥꯅ ꯑꯩꯉꯣꯟꯗꯒꯤ ꯂꯧꯒꯗꯕꯗꯣ, ꯑꯜꯂꯥꯍꯅ ꯃꯥꯒꯤ ꯃꯥꯏꯀꯩꯗꯒꯤ, ꯑꯜꯂꯥꯍꯒꯤ ꯃꯥꯏꯀꯩꯗꯒꯤ ꯃꯉꯣꯟꯗ ꯑꯗꯥ ꯇꯧꯈ꯭ꯔꯅꯤ, ꯑꯩꯉꯣꯟꯗꯒꯤ ꯂꯧꯍꯜꯂꯛꯑꯔꯣꯏꯕ꯫ ꯁꯤꯁꯤꯁꯨ ꯑꯦꯛ ꯍꯥꯏꯖꯕꯒꯤ ꯇꯔꯤꯀꯥ ꯑꯃꯅꯦꯕ꯫ ꯃꯃꯥꯡꯗ ꯀꯅꯥ ꯀꯅꯥꯒꯨꯝꯕꯅ ꯑꯩꯅ ꯁꯣꯏꯔꯨꯔꯦ ꯅꯠꯇ꯭ꯔꯒ ꯂꯥꯜꯂꯨꯔꯦ, ꯑꯗꯨꯒꯤ ꯑꯣꯞꯁꯟ ꯂꯩꯇꯕ ꯇꯥꯔꯒꯗꯤ, ꯑꯜꯂꯥꯍꯗ ꯍꯥꯏꯖꯕ ꯃꯇꯝꯗ ꯑꯜꯂꯥꯍꯅ ꯑꯗꯨꯒꯤꯗꯨ ꯑꯩꯒꯤ ꯃꯥꯏꯀꯩꯗꯒꯤ ꯃꯉꯣꯟꯗ ꯑꯗꯥ ꯇꯧꯕꯤꯈ꯭ꯔꯅꯤ ꯑꯃꯁꯨꯡ ꯃꯥꯒꯤ ꯅꯨꯡꯉꯥꯏꯇꯕꯁꯨ ꯂꯩꯍꯜꯂꯔꯣꯏ, ꯑꯩꯉꯣꯟꯗꯩꯁꯨ ꯃꯥꯡꯉꯔꯣꯏ꯫ ꯑꯗꯨꯒ ꯑꯩꯉꯣꯟꯗ ꯑꯣꯞꯁꯟꯗꯤ ꯂꯩꯔꯤꯕ, ꯑꯗꯨꯒ ꯑꯩꯅ ꯇꯟꯕꯗꯒꯤ ꯇꯧꯗ꯭ꯔꯒ ꯑꯜꯂꯥꯍꯗ ꯍꯥꯏꯖꯔꯒꯗꯤ ꯌꯥꯔꯣꯏ꯫ ꯑꯣꯞꯁꯟ ꯂꯩ ꯂꯩꯇꯦ ꯍꯥꯏꯕꯁꯤ ꯑꯜꯂꯥꯍ ꯈꯛꯇꯅ ꯈꯪꯕꯅꯤ, ꯑꯜꯂꯥꯍꯗꯤ ꯎꯔꯤꯃꯦꯕ꯫ ꯑꯗꯨꯅ ꯑꯩꯈꯣꯏꯅ ꯑꯜꯂꯥꯍꯒꯤ ꯃꯃꯥꯡꯗ ꯆꯥꯂꯥꯀꯤ ꯇꯧꯔꯨꯕꯗꯤ ꯌꯥꯔꯣꯏꯗꯅ꯫ ꯑꯗꯣ ꯑꯜꯂꯥꯍꯗꯤ ꯈꯪꯉꯤꯃꯤ, ꯑꯣꯞꯁꯟ ꯂꯩꯇꯕ ꯃꯇꯝꯗ ꯑꯜꯂꯥꯍꯗ ꯍꯥꯏꯖꯕꯗ ꯑꯜꯂꯥꯍꯅ ꯑꯗꯨꯒꯤ ꯕꯗꯂꯥꯗ ꯁꯤꯡꯗꯣꯛꯄꯤꯒꯅꯦꯕ꯫ ꯑꯁꯤꯅ ꯋꯥꯍꯩꯗ, ꯋꯥꯇꯥꯗ ꯅꯠꯇ꯭ꯔꯒꯅ ꯀꯔꯤꯒꯨꯝꯕ ꯀꯟꯗꯤꯁꯟ ꯑꯃꯗ ꯂꯥꯜꯂꯨꯕꯒꯤꯅꯤ꯫ ꯑꯗꯨ ꯄꯩꯁꯥꯒꯤ ꯃꯇꯥꯡꯗ ꯅꯠꯇ꯭ꯔꯒꯅ ꯃꯥꯜꯒꯤ ꯃꯇꯥꯡꯗ ꯀꯅꯥꯒꯨꯝꯕ ꯑꯃꯒꯤ ꯑꯩꯉꯣꯟꯗ ꯍꯦꯟꯖꯜꯂꯛꯈ꯭ꯔꯦꯕ꯫ ꯁꯝꯅ ꯍꯥꯏꯔꯕꯗ, ꯑꯩꯅ ꯗꯨꯀꯥꯟꯗꯒꯤ ꯄꯣꯠ ꯂꯩꯔꯦ, ꯗꯨꯀꯥꯟ ꯃꯄꯨꯗꯨꯅ ꯑꯩꯉꯣꯟꯗ ꯄꯩꯁꯥꯁꯤ ꯍꯦꯟꯅ ꯄꯤꯖꯜꯂꯛꯈ꯭ꯔꯦ꯫ ꯑꯩꯅ ꯃꯇꯝꯗꯨꯗꯗꯤ ꯏꯁ ꯄꯩꯁꯥ ꯑꯍꯦꯟꯕꯅꯦꯅ ꯍꯔꯥꯎꯗꯨꯅ ꯄꯨꯔꯒ ꯂꯥꯛꯑꯦ꯫ ꯅꯠꯇ꯭ꯔꯒꯅ ꯀꯅꯥꯒꯨꯝꯕ ꯑꯃꯒꯤ ꯑꯩꯉꯣꯟꯗ ꯄꯩꯁꯥ ꯇꯣꯜꯍꯧꯔꯦ, ꯑꯩꯅ ꯁꯤꯡꯗ꯭ꯔꯤꯉꯩꯗ ꯃꯤꯗꯨ ꯃꯥ ꯂꯩꯈꯤꯗ꯭ꯔꯦ, ꯅꯠꯇ꯭ꯔꯒꯅ ꯃꯥ ꯊꯤꯕ ꯐꯪꯗ꯭ꯔꯦ꯫ ꯍꯧꯖꯤꯛ ꯃꯃꯥꯡꯒꯤ ꯍꯥꯏꯈ꯭ꯔꯤꯕ ꯑꯣꯞꯁꯟꯁꯤꯡ ꯑꯗꯣ, ꯑꯗꯨꯒꯤ ꯑꯣꯞꯁꯟꯁꯤꯡꯗꯨ ꯑꯩꯒꯤ ꯃꯥꯡꯗ ꯂꯥꯛꯑꯦ꯫ ꯃꯥꯒ ꯍꯧꯖꯤꯛ ꯐꯪꯅꯕꯒꯤ ꯇꯥꯟꯖꯥ ꯂꯩꯇ꯭ꯔꯦ, ꯃꯥꯒꯤ ꯄꯩꯁꯥ ꯈꯔꯗꯤ ꯑꯩꯉꯣꯟꯗ ꯇꯣꯜꯂꯤ꯫ ꯑꯗꯨ ꯑꯣꯏꯕ ꯇꯥꯔꯒꯗꯤ ꯑꯍꯥꯟꯕꯗ ꯑꯩ ꯃꯥꯒꯤ ꯋꯥꯔꯤꯁꯁꯤꯡ ꯊꯤꯒꯅꯤ꯫ ꯍꯥꯏꯔꯤꯕ ꯃꯤꯗꯨꯒꯤ ꯋꯥꯔꯤꯁ, ꯃꯥꯒꯤ ꯂꯩꯍꯧꯔꯤꯕ ꯃꯆꯥ ꯃꯁꯨ ꯂꯩꯔꯤꯕ꯭ꯔꯥ, ꯅꯠꯇ꯭ꯔꯒꯅ ꯖꯣ ꯃꯥꯒꯤ ꯍꯛꯗꯥꯔ ꯀꯅꯥ ꯂꯩꯔꯤꯕꯅꯣ ꯍꯥꯏꯕꯗꯨ, ꯑꯗꯨꯗꯨꯁꯨ ꯑꯝꯇ ꯐꯪꯗ꯭ꯔꯦ꯫ ꯑꯗꯨꯒꯤ ꯃꯇꯝꯗꯨꯗ, "ꯌꯥ ꯑꯜꯂꯥꯍ, ꯐꯨꯂꯥꯅ ꯃꯤꯗꯨꯗꯒꯤ ꯑꯩꯅ ꯁꯨꯃꯥꯏꯅ ꯇꯧꯈꯤꯕꯅꯤ, ꯑꯗꯣ ꯃꯥꯒꯤ ꯑꯩꯉꯣꯟꯗ ꯁꯤꯒꯨꯝꯕ ꯂꯟꯗꯣꯟ ꯑꯃ ꯂꯩ, ꯑꯩ ꯍꯧꯖꯤꯛ ꯁꯤꯡꯖꯒꯦꯅ ꯈꯟꯕꯅꯤ, ꯃꯥꯒ ꯑꯩꯒ ꯐꯪꯅꯕꯒꯤ ꯇꯥꯟꯖꯥ ꯂꯩꯇ꯭ꯔꯦ, ꯌꯥ ꯑꯜꯂꯥꯍ, ꯅꯪꯅ ꯀꯣꯛꯄꯤꯌꯨ" ꯍꯥꯏꯕ ꯃꯇꯝꯗ ꯑꯜꯂꯥꯍꯅ ꯀꯣꯛꯄꯤꯒꯅꯦꯕ꯫ ꯑꯃꯁꯨꯡ ꯃꯤꯗꯨꯗ ꯍꯌꯦꯡ ꯀꯌꯥꯃꯠꯀꯤ ꯅꯨꯃꯤꯠꯇ ꯖꯣ ꯃꯥꯅ ꯑꯩꯉꯣꯟꯗꯒꯤ ꯂꯧꯕ ꯂꯥꯛꯀꯗꯕꯗꯣ ꯂꯧꯕ ꯂꯥꯛꯑꯔꯣꯏ, ꯑꯜꯂꯥꯍꯒꯤ ꯃꯥꯏꯀꯩꯗꯒꯤ ꯑꯜꯂꯥꯍꯅ ꯃꯉꯣꯟꯗ ꯑꯗꯥ ꯇꯧꯈ꯭ꯔꯅꯦꯕ, ꯁꯤꯡꯈ꯭ꯔꯅꯦꯕ, ꯑꯩꯒꯤ ꯅꯥꯃꯥꯏ ꯑꯃꯜꯗꯒꯤ ꯅꯦꯀꯤ ꯂꯧꯔꯔꯣꯏꯕ꯫ ꯇꯣ ꯍꯥꯏꯔꯤꯕ ꯄꯣꯠꯁꯛꯁꯤꯡ ꯑꯁꯤꯅꯤ ꯑꯩꯈꯣꯏꯅ ꯑꯜꯂꯥꯍꯗ ꯇꯣꯕꯥ ꯇꯧꯔꯒꯁꯨ ꯖꯕ ꯇꯛ ꯀꯦ ꯁꯦꯡꯗꯣꯛꯇ꯭ꯔꯤ ꯐꯥꯎꯕ ꯀꯣꯛꯑꯣꯏꯗꯕ ꯒꯨꯅꯥꯍꯁꯤꯡ ꯍꯥꯏꯔꯤꯕ ꯑꯁꯤ꯫ ꯁꯤꯒꯤ ꯑꯇꯣꯞꯄꯗꯁꯨ ꯈꯔ ꯂꯩꯔꯤ, ꯇꯧꯕꯇꯕꯨ ꯑꯩꯈꯣꯏꯅ ꯇꯣꯏꯅ ꯁꯤꯖꯤꯟꯅꯕ ꯄꯣꯠꯁꯤꯡ ꯑꯩꯈꯣꯏꯒꯤ ꯃꯔꯛꯇ ꯂꯩꯕꯁꯤꯡꯗꯨꯅꯤ꯫ ꯑꯜꯂꯥꯍ ꯇꯕꯥꯔꯛ ꯋ ꯇꯥꯂꯥꯅ ꯑꯃꯜꯒꯤ ꯄꯥꯡꯒꯜ ꯄꯤꯅꯕꯤꯕ ꯑꯣꯏꯁꯅꯨ꯫